ꯂꯩꯉꯥꯛꯅ ꯕꯤꯚꯤꯁꯅꯥ ꯃꯤꯁꯤꯒꯤ ꯏꯟꯚꯦꯁꯇꯤꯒꯦꯁꯟ ꯔꯤꯄꯣꯔꯠ ꯖꯨꯂꯥꯏ 31 ꯐꯥꯎꯕꯗ ꯐꯣꯡꯗꯣꯛꯀꯗꯕꯅꯤ, JAC꯫ ꯊꯥ ꯑꯁꯤꯒꯤ 18ꯒꯤ ꯑꯌꯨꯛ ꯑꯉꯟꯕꯗ ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏ ꯅꯤꯡꯊꯧꯖꯝ ꯕꯤꯚꯤꯁꯅꯥ ꯆꯅꯨ ꯂꯩꯈꯤꯗꯕꯒꯤ ꯃꯇꯥꯡꯗ ꯁꯦꯝꯈꯤꯕ JACꯅ ꯁꯤꯟꯗꯨꯅ ꯉꯁꯤ ꯊꯥꯡꯃꯩꯕꯟ ꯊꯥꯔꯗ ꯒ꯭ꯔꯥꯎꯟꯗ CSOꯁꯤꯡ ꯑꯃꯁꯨꯡ ꯂꯨꯞꯁꯤꯡ, ꯁ꯭ꯇꯨꯗꯦꯟꯠ ꯑꯣꯔꯒꯅꯥꯏꯖꯦꯁꯟꯁꯤꯡ ꯑꯃꯗꯤ TUCꯒꯤ ꯑꯄꯨꯟꯕ ꯃꯤꯐꯝ ꯄꯥꯡꯊꯣꯛꯇꯨꯅ ꯇꯣꯉꯥꯟ ꯇꯣꯉꯥꯟꯕ ꯋꯥꯔꯦꯞ ꯇꯔꯨꯛ ꯌꯦꯠꯅꯕ ꯂꯩꯇꯅ ꯂꯧꯈ꯭ꯔꯦ꯫ ꯋꯥꯔꯦꯞꯁꯤꯡ ꯑꯗꯨꯗꯤ ꯃꯍꯩꯔꯣꯏ ꯕꯤꯚꯤꯁꯅꯥ ꯃꯤꯁꯤꯒꯤ ꯃꯇꯥꯡꯗ ꯑꯆꯨꯝꯕ ꯂꯪꯂꯥ ꯂꯪꯖꯤꯟ ꯐꯪꯅꯕ ꯍꯣꯠꯅꯕꯗ JACꯒꯤ ꯄꯥꯡꯒꯜ ꯍꯦꯟꯅ ꯀꯟꯅꯕ, JACꯗ CSOꯁꯤꯡ, ꯏꯃꯥ ꯂꯨꯞꯁꯤꯡ ꯑꯃꯗꯤ ꯁ꯭ꯇꯨꯗꯦꯟꯠ ꯑꯣꯔꯒꯅꯥꯏꯖꯦꯁꯟꯁꯤꯡꯒꯤ ꯃꯤꯍꯨꯠ ꯑꯃꯃꯝ ꯍꯥꯞꯆꯤꯟꯗꯨꯅ JAC ꯆꯥꯎꯊꯣꯛꯍꯟꯕ ꯍꯥꯏꯅ ꯌꯥꯅꯈ꯭ꯔꯦ꯫ ꯑꯦꯟ. ꯕꯦꯕꯤꯁꯅꯥ ꯆꯅꯨꯅ ꯂꯩꯈꯤꯗꯕ ꯅꯨꯃꯤꯠꯇꯒꯤ ꯉꯁꯤ ꯐꯥꯎꯕꯗ ꯐꯪꯂꯛꯄ ꯏꯟꯚꯦꯁꯇꯤꯒꯦꯁꯟꯒꯤ ꯔꯤꯄꯣꯔꯠ ꯑꯗꯨ ꯁ꯭ꯇꯦꯠ ꯂꯩꯉꯥꯛꯅ ꯖꯨꯂꯥꯏ 31ꯒꯤ ꯅꯨꯡꯊꯤꯜ ꯄꯨꯡ 2 ꯐꯥꯎꯕꯒꯤ ꯃꯅꯨꯡꯗ ꯐꯣꯡꯗꯣꯛꯍꯟꯕ ꯍꯥꯏꯅꯁꯨ ꯋꯥꯔꯦꯞ ꯂꯧꯈꯤ꯫ ꯀꯦꯁ ꯑꯁꯤ CBIꯗ ꯁꯤꯟꯅꯗꯨꯅ ꯊꯤꯒꯠꯍꯟꯅꯕ ꯍꯣꯠꯅꯔꯤꯉꯩꯒꯤ ꯆꯩꯔꯛꯇ ꯏꯟꯗꯤꯄꯦꯟꯗꯦꯟꯠ ꯁ꯭ꯇꯦꯠ ꯑꯦꯖꯦꯟꯁꯤ ꯑꯃꯗ ꯀꯦꯁ ꯑꯁꯤ ꯊꯤꯖꯤꯟꯍꯟꯗꯨꯅ ꯑꯆꯨꯝꯕ ꯂꯪꯂꯥ ꯂꯪꯖꯤꯟ ꯄꯨꯊꯣꯛꯅꯕ ꯍꯣꯠꯅꯕꯒ ꯂꯣꯏꯅꯅ ꯁ꯭ꯄꯦꯁꯦꯜ ꯏꯟꯚꯦꯁꯇꯤꯒꯦꯁꯟ ꯇꯤꯝꯅ ꯊꯥ 2ꯒꯤ ꯃꯅꯨꯡꯗ ꯆꯥꯔꯖ ꯁꯤꯠ ꯊꯥꯒꯠꯀꯗꯕꯅꯤ ꯍꯥꯏꯅꯁꯨ ꯋꯥꯔꯦꯞ ꯂꯧꯈꯤ꯫ ꯏꯟꯚꯦꯁꯇꯤꯒꯦꯁꯟ ꯇꯤꯝ ꯑꯁꯤꯕꯨ ꯌꯦꯡꯁꯤꯟꯅꯕ JAC, CSOꯁꯤꯡ ꯑꯃꯁꯨꯡ ꯑꯦꯛꯁꯄꯔꯠꯁꯤꯡꯒꯤ ꯃꯤꯍꯨꯠ ꯌꯥꯎꯕ ꯃꯣꯅꯤꯇꯔꯤꯡ ꯀꯃꯤꯇꯤ ꯑꯃ ꯁꯦꯝꯕ ꯍꯥꯏꯅꯁꯨ ꯃꯤꯐꯝ ꯑꯗꯨꯗ ꯑꯃꯠꯇ ꯑꯣꯏꯅ ꯌꯥꯅꯈꯤ꯫ ꯀꯦꯁ ꯑꯁꯤꯒꯤ ꯋꯥꯔꯦꯞ ꯆꯠꯊꯅꯕ ꯃꯅꯤꯄꯨꯔ ꯂꯩꯉꯥꯛꯅ ꯅꯨꯃꯤꯠ 3ꯅꯤꯒꯤ ꯃꯅꯨꯡꯗ ꯐꯥꯁ꯭ꯠ ꯇ꯭ꯔꯦꯛ ꯀꯣꯔꯠ ꯑꯃ ꯂꯤꯡꯈꯠꯀꯗꯕꯅꯤ ꯍꯥꯏꯅꯁꯨ ꯂꯦꯞꯅꯈꯤ꯫ ꯑꯅꯤꯁꯨꯕ ꯋꯥꯔꯦꯞ ꯑꯁꯤ ꯂꯩꯉꯥꯛꯅ ꯊꯕꯛꯇ ꯑꯣꯟꯊꯣꯛꯂꯕꯗꯤ ꯏꯃꯨꯡ ꯃꯅꯨꯡꯒꯤ ꯌꯦꯡꯂꯒ ꯕꯤꯚꯤꯁꯅꯥꯒꯤ ꯑꯁꯤꯕ ꯍꯛꯆꯥꯡ ꯂꯧꯗꯨꯅ ꯃꯊꯧ ꯃꯉꯝ ꯄꯥꯡꯊꯣꯛꯄ ꯍꯥꯏꯅ ꯌꯥꯅꯕꯒ ꯂꯣꯏꯅꯅ ꯑꯆꯨꯝꯕ ꯂꯪꯂꯥ ꯂꯪꯖꯤꯟ ꯐꯪꯅꯕꯒꯤ ꯃꯇꯥꯡꯗ ꯆꯪꯁꯤꯜꯂꯛꯄ ꯈꯣꯡꯖꯪ ꯑꯁꯤꯗꯤ ꯃꯈꯥ ꯇꯥꯅ ꯑꯗꯨꯃꯛ ꯆꯪꯁꯤꯟꯕ ꯍꯥꯏꯅ ꯌꯥꯅꯈ꯭ꯔꯦ꯫ ꯉꯁꯤ ꯃꯤꯌꯥꯝꯒꯤ ꯃꯤꯐꯝ ꯑꯗꯨꯗ ꯁꯔꯨꯛ ꯌꯥꯈꯤꯕ ꯇꯣꯉꯥꯟ ꯇꯣꯉꯥꯟꯕ CSOꯁꯤꯡ, ꯏꯃꯥ ꯂꯨꯞ, ꯁ꯭ꯇꯨꯗꯦꯟꯠ ꯑꯣꯔꯒꯅꯥꯏꯖꯦꯁꯟꯁꯤꯡ ꯑꯃꯗꯤ TUC ꯌꯥꯎꯅ ꯄꯥꯡꯊꯣꯛꯈꯤꯕ ꯃꯤꯐꯝ ꯑꯗꯨꯗ ꯑꯄꯨꯟꯕ ꯃꯅꯤꯄꯨꯔ ꯀꯟꯕ ꯏꯃꯥ ꯂꯨꯞ ꯚꯥꯏꯁ ꯄ꯭ꯔꯁꯤꯗꯦꯟꯠ ꯂꯧꯔꯦꯝꯖꯝ ꯉꯥꯟꯕꯤ ꯑꯃꯁꯨꯡ ꯑꯇꯣꯞ ꯑꯇꯣꯞꯄ ꯑꯣꯔꯒꯅꯥꯏꯖꯦꯁꯟ ꯀꯌꯥꯃꯔꯨꯝꯁꯨ ꯄꯨꯟꯈꯤ꯫ ꯑꯃꯁꯨꯡ ꯃꯤꯐꯝ ꯑꯗꯨꯗ ꯋꯥꯉꯥꯡꯂꯣꯏꯁꯤꯡꯅ ꯐꯣꯡꯗꯣꯛꯂꯛꯈꯤꯕꯗ ꯕꯦꯕꯤꯁꯅꯥꯒꯤ ꯃꯤꯁꯤ ꯑꯁꯤ ꯌꯥꯝꯅ ꯆꯤꯡꯅꯅꯤꯡꯉꯥꯏ ꯑꯣꯏ꯫ ꯍꯧꯖꯤꯛ ꯐꯥꯎꯕꯗ ꯁ꯭ꯀꯨꯜ ꯑꯣꯊꯣꯔꯤꯇꯤꯅ ꯃꯤꯌꯥꯝꯗ ꯋꯥꯐꯝ ꯑꯃꯠꯇ ꯐꯣꯡꯗꯣꯔꯛꯄ ꯂꯩꯇꯕꯅ ꯑꯃꯨꯛꯀ ꯍꯦꯟꯅ ꯆꯤꯡꯅꯍꯜꯂꯦ꯫ ꯃꯤꯁꯤ ꯑꯁꯤꯒꯤ ꯃꯇꯥꯡꯗ ꯖꯨꯂꯥꯏ 18ꯗ ꯄꯣꯁꯃꯣꯔꯇꯦꯝ ꯇꯧꯈ꯭ꯔꯕ ꯃꯇꯨꯡꯗ ꯖꯨꯂꯥꯏ 25ꯗ ꯑꯅꯤꯔꯛꯁꯨꯕ ꯑꯣꯏꯅ ꯄꯣꯔꯣꯝꯄꯥꯠꯀꯤ ꯖꯦꯅꯤꯝꯁ ꯍꯣꯁꯄꯤꯇꯥꯜꯒꯤ ꯃꯣꯔꯒꯇ ꯑꯦꯛꯖꯤꯀ꯭ꯌꯨꯇꯤꯚ ꯃꯦꯖꯤꯁꯇ꯭ꯔꯦꯠ ꯌꯥꯎꯅ ꯚꯤꯗꯤꯑꯣ ꯀꯣꯚꯔꯦꯖ ꯇꯧꯔꯒ ꯄꯣꯁꯃꯣꯔꯇꯦꯝ ꯇꯧꯈꯤ꯫ ꯃꯗꯨꯗ ꯅꯨꯄꯤꯃꯆꯥ ꯑꯁꯤꯒꯤ ꯈꯧꯔꯤ ꯆꯔꯝ ꯀꯥꯏꯔꯝꯈꯤꯗꯦ ꯍꯥꯏꯅ ꯄꯣꯁꯃꯣꯔꯇꯦꯝ ꯑꯗꯨꯗ ꯁꯔꯨꯛ ꯌꯥꯈꯤꯕ ꯃꯤꯑꯣꯏ ꯑꯃꯅ ꯐꯣꯡꯗꯣꯛꯈꯤ꯫ ꯃꯤꯑꯣꯏ ꯑꯁꯤꯅ ꯊꯕꯛ ꯇꯧꯔꯤꯉꯩ ꯃꯇꯝꯗ ꯇꯣꯉꯥꯟ ꯇꯣꯉꯥꯟꯕ ꯄꯣꯁꯃꯣꯔꯇꯦꯝ ꯀꯌꯥ ꯇꯧꯈ꯭ꯔꯦ, ꯑꯗꯨꯕꯨ ꯊꯧꯔꯤ ꯌꯥꯟꯗꯨꯅ ꯁꯤꯕꯒꯤ ꯃꯇꯥꯡꯗ ꯊꯦꯡꯅꯔꯛꯄ ꯑꯃꯗꯤ ꯂꯥꯏꯔꯤꯛꯇ ꯏꯔꯝꯕꯒꯤ ꯃꯇꯨꯡ ꯏꯟꯅ ꯀꯅꯥꯒꯨꯝꯕ ꯃꯤꯑꯣꯏ ꯑꯃꯅ ꯃꯁꯥ ꯃꯊꯟꯇ ꯁꯤꯖꯕ ꯃꯇꯝꯗ ꯃꯤ ꯈꯪꯍꯟꯗꯅ ꯑꯆꯤꯛꯄ ꯃꯐꯝꯗ ꯁꯤꯕ ꯊꯦꯡꯅꯩ꯫ ꯌꯨꯝꯗ ꯑꯣꯏꯔꯒꯅ ꯃꯤ ꯂꯩꯇꯕ ꯇꯥꯟꯖꯥ ꯑꯃꯗꯤ ꯍꯣꯁꯇꯦꯜꯅꯆꯤꯡꯕ ꯅꯠꯇ꯭ꯔꯒꯅ, ꯁꯣꯔꯤ, ꯇꯣꯏꯂꯦꯠꯅꯆꯤꯡꯕ ꯅꯠꯇ꯭ꯔꯒꯅ ꯌꯨꯝꯒꯤ ꯃꯤ ꯂꯩꯅꯗꯕ ꯀꯥꯗ ꯁꯨꯁꯥꯏꯗ ꯇꯧꯏ ꯍꯥꯏꯅ ꯊꯦꯡꯅꯩ꯫ ꯑꯗꯨꯕꯨ ꯕꯦꯕꯤꯁꯅꯥꯒꯤ ꯃꯤꯁꯤ ꯑꯁꯤꯗꯤ ꯀꯥ ꯑꯆꯧꯕ ꯑꯃꯗ ꯃꯤꯑꯣꯏ 77 ꯄꯨꯟꯅ ꯂꯩꯕ ꯃꯐꯝ ꯑꯃꯗ ꯁꯤꯔꯝꯕꯅꯤ꯫ ꯃꯍꯩꯔꯣꯏ ꯃꯌꯥꯝ ꯂꯩꯕ ꯀꯥ ꯑꯗꯨꯗ ꯅꯨꯄꯤꯃꯆꯥ ꯑꯗꯨꯅ ꯃꯇꯧ ꯀꯔꯝꯅ ꯊꯧꯔꯤ ꯌꯥꯜꯂꯝꯂꯤꯕꯅꯣ? ꯀꯥ ꯑꯗꯨꯗ ꯂꯩꯔꯤꯕ ꯃꯍꯩꯔꯣꯏ ꯄꯨꯝꯅꯃꯛ ꯇꯨꯝꯂꯝꯒꯅꯤ ꯍꯥꯏꯕ ꯊꯥꯖꯗꯦ꯫ ꯊꯧꯔꯝ ꯑꯗꯨꯗ MLA KS ꯖꯣꯏꯀꯤꯁꯟꯅ ꯐꯣꯡꯗꯣꯛꯈꯤꯕꯗ, ꯅꯨꯄꯤꯃꯆꯥ ꯑꯃ ꯁ꯭ꯀꯨꯜꯒꯤ ꯕꯣꯔꯗꯤꯡꯗ ꯁꯤꯔꯝꯕꯒꯤ ꯃꯇꯥꯡꯗ ꯄꯨꯂꯤꯁꯅ ꯈꯨꯗꯛꯇ ꯆꯤꯡꯅꯕ ꯃꯤꯑꯣꯏꯁꯤꯡ ꯐꯥꯒꯠꯇ꯭ꯔꯤꯕ ꯀꯔꯤꯒꯤꯅꯣ? ꯆꯤꯐ ꯃꯤꯅꯤꯁꯇꯔꯅ ꯂꯩꯕꯥꯛꯀꯤ ꯑꯆꯧꯕ ꯏꯁꯨ ꯑꯁꯤꯒꯤ ꯃꯇꯥꯡꯗ ꯋꯥꯐꯝ ꯑꯃꯠꯇ ꯐꯣꯡꯗꯣꯛꯇꯅ ꯂꯩꯔꯤ꯫ ꯃꯤꯁꯤ ꯑꯁꯤꯒꯤ ꯃꯇꯥꯡꯗ ꯃꯤꯌꯥꯝꯅ ꯑꯆꯨꯝꯕ ꯂꯝꯂꯥꯟ ꯂꯝꯖꯤꯡ ꯈꯪꯅꯤꯡꯏ꯫ ꯂꯩꯉꯥꯛꯅ ꯊꯧꯅꯥ ꯂꯩꯅ ꯃꯤꯁꯤ ꯑꯁꯤꯒꯤ ꯃꯇꯥꯡꯗ ꯑꯆꯨꯝꯕ ꯔꯤꯄꯣꯔꯠ ꯄꯨꯊꯣꯛꯄꯤꯌꯨ ꯍꯥꯏꯅ ꯃꯍꯥꯛꯅ ꯃꯈꯥ ꯇꯥꯈꯤ꯫ ꯊꯧꯔꯝ ꯑꯗꯨꯗ ꯔꯤꯇꯥꯌꯔ ꯗꯥꯏꯔꯦꯛꯇꯔ ꯑꯣꯐ ꯄ꯭ꯔꯣꯁꯤꯀ꯭ꯌꯨꯁꯟ NG ꯇꯦꯖꯀꯨꯃꯥꯔꯅ ꯍꯥꯏꯈꯤ, ꯃꯤꯁꯤ ꯑꯁꯤꯒꯤ ꯃꯇꯥꯡꯗ CBIꯅ ꯊꯤꯒꯠꯅꯕ ꯍꯣꯠꯅꯔꯤꯕꯁꯤꯗ ꯀꯦꯁ ꯑꯁꯤꯒꯤ FIR 305 ꯄꯥꯜꯂꯤꯕ ꯑꯁꯤꯅ ꯃꯁꯥꯅ ꯁꯨꯁꯥꯏꯗ ꯇꯧꯕꯅꯤ ꯍꯥꯏꯅ ꯂꯧꯔꯒꯅꯤ꯫ CBIꯅ ꯀꯦꯁ ꯑꯁꯤ ꯄꯥꯏꯌꯨ ꯍꯥꯏꯕ ꯌꯥꯔꯣꯏ꯫ ꯃꯗꯨꯒꯤ ꯃꯍꯨꯠꯇ IPCꯒꯤ ꯁꯦꯛꯁꯟ 302 ꯃꯔꯗꯔ ꯄꯟꯐꯝ ꯊꯣꯛꯏ ꯍꯥꯏꯕꯗꯒꯤ CBIꯗ ꯀꯦꯁ ꯑꯁꯤ ꯊꯥꯕ ꯃꯇꯝꯗ IPC section 302 ꯑꯣꯏꯅ ꯄꯥꯅꯕ ꯉꯔꯥꯡ JACꯒꯤ ꯃꯤꯑꯣꯏꯁꯤꯡ ꯑꯃꯁꯨꯡ ꯃꯅꯤꯄꯨꯔ ꯄꯨꯂꯤꯁꯀꯤ DIG ꯑꯃꯒ ꯄꯨꯟꯅ ꯋꯥꯔꯤ ꯁꯥꯟꯅꯕꯗ ꯌꯥꯅꯈꯤꯕꯅꯤ ꯍꯥꯏꯔꯤ꯫